ꯑꯁꯂꯥꯃꯨ ꯑꯂꯥꯏꯀꯨꯝ꯫ ꯑꯩ ꯀꯩꯒꯨꯝꯕ ꯋꯥꯐꯝ ꯑꯃ ꯑꯅꯤ ꯈꯛꯇꯪ ꯃꯌꯥꯝꯗ ꯊꯝꯖꯒꯦ꯫ ꯃꯗꯨꯗꯤ ꯑꯩꯈꯣꯏꯒꯤ ꯄꯥꯉꯜ ꯏꯆꯤꯜ ꯏꯅꯥꯎꯁꯤꯡꯁꯤꯅꯅꯦ, ꯀꯔꯤꯒꯤꯅꯣꯕ ꯃꯤꯒꯤ ꯑꯥꯗ ꯐꯥꯒꯦꯔꯥ ꯄꯨꯟꯒꯦꯔꯥ, ꯁꯦꯛꯁ ꯇꯧꯕꯩ ꯑꯣꯏꯒꯦꯔꯥ, ꯐꯥꯗꯅ ꯄꯨꯟꯕ ꯇꯧꯔꯁꯨ ꯅꯈꯣꯏꯅ ꯀꯃꯦꯟ ꯆꯪꯁꯤꯜꯂ ꯄꯤꯔꯤꯗꯨ ꯀꯔꯤꯅ ꯊꯧꯒꯤꯅꯣꯕ? ꯑꯗꯨ ꯌꯥꯔꯒꯗꯤ ꯑꯝꯇ ꯂꯦꯞꯄꯤꯌꯨ꯫ ꯁꯦꯡꯅ ꯅꯨꯡꯁꯤꯅꯅ ꯂꯩꯁꯦ ꯍꯥꯏꯔꯗꯤꯅꯦ, ꯃꯩꯇꯩꯒꯤ ꯐꯠꯇꯕ ꯂꯥꯈ ꯑꯃ ꯊꯣꯛꯂꯛꯁꯅꯣꯕ, ꯄꯥꯉꯜꯅꯁꯨ ꯂꯣꯠꯁꯤꯟꯕꯤꯌꯣꯕ꯫ ꯄꯥꯉꯜꯒꯤ ꯐꯠꯇꯕꯅꯦ ꯃꯌꯥꯝ ꯑꯃ ꯊꯣꯛꯂꯛꯁꯅꯣꯕ, ꯃꯩꯇꯩ ꯏꯆꯤꯜ ꯏꯅꯥꯎꯁꯤꯡꯅ ꯂꯣꯠꯁꯤꯟꯕꯤꯌꯣꯕ꯫ ꯑꯗꯨꯒ ꯃꯩꯇꯩꯒꯤꯅꯦ ꯑꯐꯕ ꯂꯥꯛꯄ ꯃꯇꯝꯗꯅꯦ ꯄꯥꯉꯜꯅꯁꯨ ꯁꯞꯄꯣꯔꯠ ꯇꯧꯕꯤꯌꯣꯕ꯫ ꯄꯥꯉꯜꯒꯤꯁꯨ ꯑꯐꯕ ꯂꯥꯛꯄ ꯃꯇꯝꯗꯅꯦ ꯃꯩꯇꯩ ꯏꯆꯤꯜ ꯏꯅꯥꯎꯁꯤꯡꯅꯁꯨ ꯁꯞꯄꯣꯔꯠ ꯇꯧꯕꯤꯌꯣꯕ꯫ ꯑꯗꯨꯒ ꯑꯃꯒ ꯑꯃꯒ ꯅꯨꯡꯁꯤꯅꯅ ꯂꯩꯁꯦ ꯍꯥꯏ ꯇꯥꯔꯗꯤ ꯑꯃꯒ ꯑꯃꯒ ꯃꯇꯦꯡ ꯇꯧꯅꯕ, ꯑꯃꯒ ꯑꯃꯒ ꯁꯞꯄꯣꯔꯠ ꯇꯧꯅꯕ, ꯑꯗꯨ ꯑꯣꯏꯕ ꯇꯥꯔꯒꯗꯤ ꯑꯩꯈꯣꯏ ꯃꯁꯦꯜꯁꯦ ꯅꯨꯡꯁꯤꯅꯅ ꯂꯩꯒꯅꯦꯕ꯫ ꯅꯠꯇꯕ ꯇꯥꯔꯒꯗꯤ ꯃꯩꯇꯩꯒꯤ ꯗ꯭ꯔꯒ ꯐꯥꯒꯦꯔꯥ ꯄꯥꯉꯜꯅ ꯀꯃꯦꯟ ꯆꯪꯁꯤꯜꯂꯒ ꯄꯤꯔꯛꯀꯅꯤ, ꯄꯥꯉꯜꯒꯤ ꯗ꯭ꯔꯒ ꯐꯥꯒꯦꯔꯥ ꯃꯩꯇꯩꯅ ꯀꯃꯦꯟ ꯆꯪꯁꯤꯜꯂ ꯄꯤꯔꯛꯀꯅꯤ꯫ ꯑꯗꯨꯝꯕ ꯃꯌꯥꯝꯗꯣ ꯇꯧꯅꯔꯣꯏꯁꯦꯕ, ꯂꯣꯠꯁꯤꯟꯅꯁꯦꯕ꯫ ꯑꯐꯕ ꯑꯣꯏꯔꯒꯗꯤ ꯐꯣꯡꯗꯣꯛꯅꯁꯦꯕ ꯃꯌꯥꯝ ꯃꯃꯥꯡꯗ꯫ ꯃꯤ ꯃꯌꯥꯝ ꯑꯇꯣꯞꯄ ꯁ꯭ꯇꯦꯠꯅꯁꯨ ꯇꯝꯁꯅꯣꯕ꯫ ꯑꯩꯈꯣꯏ ꯁꯤꯗ ꯍꯨꯟꯅꯔꯒ ꯀꯔꯤ ꯀꯥꯟꯅꯕ ꯐꯪꯒꯦ? ꯑꯣꯛꯇꯕ, ꯍꯨꯔꯥꯟꯕ ꯑꯣꯏꯒꯦꯔꯥ, ꯑꯦꯅꯤ ꯍꯤꯔꯝ ꯈꯨꯗꯤꯡꯃꯛꯇ ꯐꯠꯇꯕꯕꯨ ꯑꯣꯏꯔꯕ, ꯁꯔꯀꯥꯔꯅ ꯂꯩꯔꯤ, ꯂꯣ ꯂꯩꯔꯤ, ꯂꯣꯅ ꯑꯗꯨꯝ ꯋꯥꯌꯦꯜꯂꯛꯆꯅꯤ꯫ ꯑꯩꯈꯣꯏꯒꯤ ꯇꯧꯐꯝ ꯊꯣꯛꯄ ꯑꯗꯨꯝ ꯃꯣꯏꯗ ꯀꯝꯄ꯭ꯂꯦꯟ ꯇꯧꯕꯤꯔ ꯂꯣꯏꯔꯦ꯫ ꯑꯩꯈꯣꯏꯅ ꯑꯋꯣꯠ ꯑꯄꯥ ꯁꯥꯔꯣꯏꯁꯦꯕ꯫ ꯑꯩꯈꯣꯏꯅ ꯕꯥꯕꯥ ꯁꯥꯕꯁꯤꯗ ꯂꯣꯏꯅ ꯁꯣꯏꯔꯦꯕ꯫ ꯑꯋꯣꯠ ꯑꯄꯥ ꯁꯥꯃꯟꯗꯅ ꯈꯥꯕꯩ ꯈꯔ ꯂꯣꯏ ꯁꯥꯔꯦꯕ꯫ ꯑꯗꯨꯏ ꯁꯔꯨꯛꯇꯤꯅꯦ, ꯃꯇꯦꯡ ꯇꯧꯅꯁꯦ꯫ ꯑꯐꯠꯇꯕꯕꯨ ꯑꯣꯏꯔꯦꯗꯅ, ꯁꯣ ꯑꯣꯐ ꯇꯧꯅꯔꯣꯏꯁꯦ꯫ ꯃꯩꯇꯩꯅꯁꯨ ꯍꯨꯟꯕꯤꯔꯔꯣꯏ, ꯄꯥꯉꯜꯅꯁꯨ ꯍꯨꯟꯕꯤꯔꯔꯣꯏ꯫ ꯑꯗꯨꯒ ꯏꯆꯤꯜ ꯏꯅꯥꯎꯁꯤꯡ, ꯑꯩꯈꯣꯏꯒꯤ ꯃꯩꯇꯩ ꯏꯆꯤꯜ ꯏꯅꯥꯎꯁꯤꯡꯗꯁꯨ ꯒ꯭ꯔꯨꯞ ꯃꯌꯥꯝ ꯂꯩꯌꯦꯕ꯫ ꯑꯗꯨꯁꯨ ꯑꯩ ꯋꯥꯐꯝ ꯑꯝꯇ ꯊꯝꯖꯒꯦ꯫ ꯃꯗꯨꯗꯤ ꯑꯩꯈꯣꯏꯒꯤ KKLꯒꯨꯝꯕ, ꯑꯩꯈꯣꯏꯒꯤ ꯃꯩꯇꯩ ꯂꯤꯄꯨꯟꯒꯨꯝꯕ, ꯁꯤꯅ ꯄꯥꯉꯜꯒꯤ ꯋꯥꯁꯦ ꯑꯗꯨꯝ ꯑꯣꯜꯋꯦꯁ ꯇꯥꯏꯝ ꯀꯛ ꯀꯛ ꯇꯧ ꯇꯧꯗꯅ ꯍꯧꯗꯅ ꯍꯧꯖꯤꯛ ꯉꯥꯡꯉꯦꯕ꯫ ꯑꯗꯨꯁꯨ ꯃꯩꯇꯩ ꯏꯆꯤꯜ ꯏꯅꯥꯎꯁꯤꯡꯒꯤ ꯂꯨꯞ ꯃꯌꯥꯝ ꯂꯩ, ꯑꯗꯨꯁꯤꯡꯗꯨꯅꯗꯤ ꯅꯣꯡꯐꯥꯎ ꯋꯥꯍꯩ ꯋꯥꯆꯦꯠ ꯑꯃ ꯉꯥꯡꯕꯤꯗꯕ꯫ ꯑꯐꯕ ꯋꯥ ꯑꯣꯏꯕꯩꯔꯥ, ꯐꯠꯇꯕ ꯋꯥ ꯑꯣꯏꯕꯩꯔꯥ, ꯁꯞꯄꯣꯔꯠ ꯑꯝꯇ ꯈꯪꯖꯤꯟ ꯎꯁꯟꯅꯗꯕ ꯇꯥꯏꯞꯇ ꯂꯩꯗꯨꯁꯨ ꯇꯧꯕꯤꯒꯅꯨ꯫ ꯍꯥꯏꯗꯤ ꯇꯁꯦꯡꯅꯃꯛꯅ ꯑꯗꯨꯗꯣ ꯑꯩꯈꯣꯏꯒꯤ ꯇꯣꯈꯥꯏ ꯇꯥꯍꯟꯕꯒꯤ ꯇꯥꯏꯞꯇ ꯊꯝꯃꯒꯗꯤ ꯌꯥꯔꯣꯏꯕ꯫ ꯑꯗꯨꯃꯛꯅ ꯗꯥꯏꯔꯦꯛ ꯇꯣꯉꯥꯟ ꯂꯩꯈ꯭ꯔꯣ ꯍꯥꯏꯕꯁꯨ ꯌꯥꯔꯣꯏꯕ꯫ ꯄꯨꯟꯅ ꯑꯗꯨꯝ ꯍꯌꯦꯡꯐꯥꯎ ꯂꯩꯃꯤꯟꯅꯒꯗꯕ ꯑꯩꯈꯣꯏ ꯃꯁꯦꯟꯁꯦ ꯍꯨꯟꯅꯔꯣꯏꯁꯦꯕ꯫ ꯄ꯭ꯔꯃꯣꯗꯅ ꯍꯥꯏꯔꯒ ꯍꯦꯛꯇ ꯑꯩꯈꯣꯏꯁꯤ ꯆꯠꯂꯗ꯭ꯔꯥꯕ, ꯇꯥꯟꯊꯣꯛꯄ ꯍꯦꯛꯇ ꯌꯥꯔꯗ꯭ꯔꯥꯕ? ꯑꯗꯨ ꯇꯧꯕꯤꯒꯅꯨ꯫ ꯃꯩꯇꯩ ꯑꯇꯣꯞꯄ ꯏꯆꯤꯜ ꯏꯅꯥꯎ ꯑꯣꯔꯒꯅꯥꯏꯖꯦꯁꯟ ꯑꯇꯣꯞ ꯑꯇꯣꯞꯄ ꯃꯌꯥꯝꯁꯨ ꯂꯩ, ꯊꯤꯡꯕꯤꯌꯨ꯫ ꯅꯈꯣꯏꯅ ꯍꯥꯏꯔꯤꯕꯗꯨ ꯍꯦꯟꯃꯜꯂꯦ꯫ ꯃꯆꯤꯟꯗꯣ ꯈꯔ ꯃꯦꯟꯕꯤꯌꯨ꯫ ꯁꯤ ꯍꯥꯏꯔꯒ ꯑꯩ ꯁ꯭ꯋꯥꯏꯗ ꯂꯣꯏꯁꯤꯟꯖꯒꯦ꯫